ꯃꯌꯥꯝ, ꯑꯩ ꯍꯟꯗꯛꯇꯤ ꯁꯅꯥꯔꯩ ꯑꯣꯏꯅ ꯎꯠꯆꯔꯦ꯫ ꯁꯅꯥꯔꯩꯒꯤ ꯃꯔꯝꯗ ꯂꯣꯏꯅ ꯍꯥꯏꯗ꯭ꯔꯕꯁꯨ ꯑꯈꯪꯕ ꯈꯔꯗꯤ ꯍꯥꯏꯖꯒꯦ꯫ ꯁꯅꯥꯔꯩꯁꯤ ꯏꯪꯂꯤꯁꯇ ꯃꯦꯔꯤꯒꯣꯜ, ꯍꯤꯟꯗꯤꯗꯅ ꯒꯦꯟꯗꯥ ꯐꯨꯜ, ꯑꯩꯈꯣꯏ ꯃꯩꯇꯩꯂꯣꯟꯗꯅ ꯁꯅꯥꯔꯩ ꯀꯧꯅꯔꯤꯕꯁꯤꯅꯤ꯫ ꯁꯅꯥꯔꯩꯁꯤ ꯃꯦꯗꯤꯀꯦꯜ ꯐ꯭ꯂꯥꯋꯔ ꯍꯥꯏꯅꯁꯨ ꯈꯪꯅꯩ꯫ ꯁꯅꯥꯔꯩꯁꯨ, ꯁꯅꯥꯔꯩ ꯃꯅꯥꯁꯨ ꯃꯅꯝꯁꯨ ꯌꯥꯝ ꯅꯨꯡꯁꯤꯕ, ꯌꯦꯡꯕꯁꯨ ꯌꯥꯝ ꯐꯖꯕ ꯂꯩ ꯃꯈꯜ ꯑꯃꯅꯤ꯫ ꯃꯌꯥꯝꯗꯤ ꯈꯪꯗꯦ, ꯑꯩꯒꯤꯗꯤ ꯈ꯭ꯋꯥꯏꯗꯒꯤ ꯄꯥꯝꯕ ꯂꯩꯅꯤ꯫ ꯑꯩꯒꯤ ꯐꯦꯚꯣꯔꯥꯏꯠ ꯐ꯭ꯂꯥꯋꯔ ꯑꯣꯏꯖꯕꯅ ꯍꯟꯗꯛ ꯆꯍꯤꯁꯤꯒꯤ ꯃꯇꯝꯁꯤꯒꯤ ꯁꯅꯥꯔꯩꯁꯤ ꯎꯠꯆꯔꯛꯂꯤꯕꯅꯤ꯫ ꯑꯩꯅ ꯊꯥꯖꯕꯗꯤ ꯅꯠꯇꯦ, ꯑꯩꯒꯤ ꯏꯃꯥꯟꯅꯕꯤꯅ ꯃꯥꯒꯤ ꯃꯌꯨꯝꯗ ꯊꯥꯖꯕꯅꯤ꯫ ꯁꯅꯥꯔꯩꯁꯤ ꯃꯟꯗꯤꯔꯒꯤ ꯑꯀꯣꯏꯕꯗ, ꯁ꯭ꯀꯨꯜꯒꯤ ꯑꯀꯣꯏꯕꯗ ꯑꯅꯝꯕꯅ ꯊꯥꯅꯩ꯫ ꯁ꯭ꯀꯨꯜꯒꯤ ꯃꯟꯗꯤꯔꯒꯤ ꯑꯀꯣꯏꯕꯗ ꯊꯥꯔꯒꯁꯨ ꯌꯦꯡꯕꯗ ꯌꯥꯝ ꯐꯖꯩ꯫ ꯌꯨꯝꯒꯤ ꯑꯀꯣꯏꯕꯗ ꯁꯅꯥꯔꯩ ꯍꯧꯔꯕꯗꯤ ꯇꯤꯟ ꯀꯥꯡꯁꯨ ꯌꯥꯝꯅ ꯏꯟꯗꯦ꯫ ꯁꯅꯥꯔꯩ ꯃꯅꯥꯒꯤ ꯃꯅꯝ ꯅꯨꯡꯁꯤꯕꯅ ꯍꯛꯆꯥꯡ ꯐꯥꯎꯕ ꯇꯦꯛꯈꯠꯂꯤ꯫ ꯍꯔꯥꯎ ꯅꯨꯡꯉꯥꯏꯅ ꯂꯩꯕ ꯑꯣꯏ꯫ ꯁꯅꯥꯔꯩꯁꯤ ꯏꯪꯂꯤꯁꯇ yellow colour, maroon colour, golden colour, ꯃꯩꯇꯩꯂꯣꯟꯗꯅ ꯅꯥꯄꯨ ꯃꯆꯨ, ꯁꯅꯥ ꯃꯆꯨ, ꯀꯣꯅꯥ ꯃꯆꯨ ꯑꯍꯨꯝ ꯊꯣꯛꯅ ꯁꯥꯠꯂꯤ꯫ ꯁꯅꯥꯔꯩꯒꯤ ꯂꯩꯗꯒꯤ, ꯂꯥꯏꯅꯥꯗꯒꯤ ꯀꯅꯥꯒꯨꯝꯕ ꯀꯅꯥꯒꯨꯝꯕꯤꯁꯤꯡꯅ ꯁꯅꯥꯔꯩ ꯃꯅꯥꯅ ꯆꯥ ꯑꯣꯏꯅꯁꯨ ꯂꯣꯟꯗꯨꯅ ꯊꯛꯅꯩ꯫ ꯁꯅꯥꯔꯩ ꯑꯍꯨꯝꯈꯛ ꯁꯅꯥꯔꯩ ꯃꯈꯣꯛꯇꯒꯤ ꯂꯧꯊꯣꯛꯂꯒ ꯊꯝꯂꯤꯕꯁꯤꯅ ꯎꯠꯂꯤꯕ ꯒ꯭ꯂꯥꯁ 1.5ꯗ ꯆꯥ ꯀꯞ ꯑꯍꯨꯝꯔꯣꯝ ꯊꯣꯛꯅꯕ ꯆꯥ ꯂꯣꯟꯕꯒꯨꯝꯅ ꯁꯧꯍꯟꯗꯨꯅ ꯑꯁꯨꯝꯅ ꯂꯣꯟꯖꯔꯦ꯫ ꯒ꯭ꯌꯥꯁ ꯃꯨꯊꯠꯂꯒ ꯃꯤꯅꯤꯠ 1 ꯀꯨꯞꯇꯨꯅ ꯀꯞ ꯑꯃꯗ ꯍꯩꯗꯣꯛꯂꯒ ꯈꯣꯏꯍꯤ ꯆꯥꯃꯁ 1 ꯍꯥꯞꯂꯒꯁꯨ ꯊꯛꯅꯩ꯫ ꯀꯅꯥꯒꯨꯝꯕꯤꯁꯤꯡꯅ ꯑꯩꯈꯣꯏ ꯑꯦꯂꯥꯏꯆꯤ, ꯔꯣꯡ ꯃꯄꯥꯟ ꯍꯥꯞꯇꯨꯅꯁꯨ ꯂꯣꯜꯂꯒ ꯊꯛꯅꯩ꯫ ꯑꯗꯨꯒ ꯂꯦꯕꯨꯁꯨ ꯁꯨꯝꯖꯤꯜꯂꯒ ꯊꯛꯅꯩ꯫ ꯑꯩꯅ ꯎꯠꯆꯔꯤꯕ ꯁꯅꯥꯔꯩ ꯑꯍꯨꯝ ꯃꯔꯤ ꯁꯦꯒꯥꯏꯔꯒ ꯏꯁꯤꯡꯗ ꯇꯤꯡꯗꯨꯅ ꯊꯝꯂꯤꯕꯁꯤꯅ ꯏꯁꯤꯡ ꯒ꯭ꯂꯥꯁ 1ꯗ ꯍꯥꯞꯂꯒ ꯄꯨꯡ 24 ꯇꯤꯡꯗꯨꯅ ꯊꯝꯂꯒ ꯒ꯭ꯔꯥꯏꯟꯗꯔꯗ ꯇꯛꯈꯥꯏꯔꯒ ꯃꯍꯤꯗꯨ ꯁꯨꯝꯗꯣꯛꯂꯒ ꯚꯦꯁꯂꯤꯟ ꯃꯍꯤ ꯈꯔ ꯍꯩꯖꯤꯜꯂꯒ ꯕꯇꯜ ꯑꯃꯗ ꯍꯥꯞꯇꯨꯅ ꯐ꯭ꯔꯤꯖꯇ ꯊꯝꯂꯒ ꯍꯛꯆꯥꯡꯗ ꯇꯩꯕꯗꯁꯨ ꯏꯁꯀꯤꯟꯗ ꯌꯥꯝꯅ ꯐꯖꯍꯜꯂꯤ꯫ ꯏꯁꯀꯤꯟ ꯑꯣꯏꯂꯤ ꯑꯣꯏꯕ, ꯗ꯭ꯔꯥꯏ ꯑꯣꯏꯕꯗꯁꯨ ꯀꯥꯟꯅꯍꯜꯂꯤ꯫ ꯁꯅꯥꯔꯩꯁꯤ ꯂꯩꯁꯨ ꯃꯅꯥꯁꯨ ꯌꯥꯝꯅ ꯃꯅꯝ ꯅꯨꯡꯁꯤꯕ, ꯌꯦꯡꯕꯁꯨ ꯌꯥꯝꯅ ꯐꯖꯕ, ꯂꯥꯏꯅꯥꯅ ꯆꯥ ꯑꯣꯏꯅꯁꯨ ꯊꯛꯅꯕ, ꯍꯛꯆꯥꯡꯗꯁꯨ ꯀꯥꯟꯅꯕ, ꯊꯥꯎ ꯑꯣꯏꯅꯁꯨ ꯍꯛꯆꯥꯡꯗ ꯇꯩꯕꯗ ꯁꯤꯖꯤꯟꯅꯕꯗ ꯍꯛꯆꯥꯡꯗ ꯅꯨꯡꯉꯥꯏꯕ ꯄꯤꯕ ꯌꯥꯝꯅ ꯀꯥꯟꯅꯕ ꯂꯩꯅꯤ꯫ ꯑꯁꯤ ꯍꯥꯏꯔꯒ ꯃꯌꯥꯝ ꯂꯣꯏꯁꯤꯟꯖꯔꯒꯦ꯫ Thank you ꯃꯌꯥꯝ꯫